ꯃꯃꯥꯡꯉꯩꯗ ꯄꯥꯈꯪ ꯑꯃꯈꯛꯅ ꯂꯩꯁꯥꯕꯤ ꯑꯃ ꯆꯍꯤ 3 ꯆꯨꯞꯅ ꯀꯣꯏꯔꯝꯃꯤ꯫ ꯅꯣꯡꯃꯇꯁꯨ ꯂꯩꯁꯥꯕꯤ ꯑꯗꯨꯅ ꯄꯥꯈꯪ ꯑꯗꯨꯗ ꯀꯔꯤꯒꯨꯝꯕ ꯋꯥ ꯑꯃꯠꯇ ꯍꯥꯏꯔꯝꯗꯦ꯫ ꯆꯍꯤ 3 ꯁꯨꯖꯤꯜꯂꯛꯂꯕ ꯑꯗꯨꯗ ꯅꯣꯡꯃꯗꯤ ꯂꯩꯁꯥꯕꯤꯗꯨꯅ ꯑꯁꯨꯝꯅ ꯍꯥꯏꯔꯛꯈꯤ, "ꯇꯥꯗ, ꯅꯪꯅ ꯑꯩꯕꯨ ꯀꯣꯏꯔꯛꯄꯁꯤ ꯆꯍꯤ 3ꯂꯣꯝ ꯁꯨꯔꯦ꯫ ꯐꯔꯦ, ꯅꯪꯒꯤ ꯁꯦꯕꯥꯁꯤ ꯑꯩ ꯇꯧꯔꯒꯦ꯫ ꯑꯩꯈꯣꯏ ꯑꯅꯤ ꯂꯧꯅ ꯂꯩꯅꯔꯕ ꯃꯇꯨꯡꯗ ꯀꯔꯤꯒꯨꯝꯕ ꯑꯩꯅ ꯍꯥꯟꯅ ꯁꯤꯕ ꯊꯣꯛꯂꯕꯗꯤ, ꯑꯩꯒꯤ ꯍꯛꯆꯥꯡꯁꯤ ꯖꯃꯨꯅꯥ ꯀꯧꯕ ꯇꯨꯔꯦꯜꯗ ꯊꯥꯗꯕꯤꯌꯨ꯫ ꯑꯗꯨꯒ ꯅꯍꯥꯛꯅ ꯍꯥꯟꯅ ꯁꯤꯔꯕꯗꯤ ꯑꯩꯅ ꯖꯃꯨꯅꯥꯗ ꯊꯥꯗꯒꯅꯤ꯫" ꯑꯁꯤ ꯍꯥꯏꯗꯨꯅ ꯋꯥꯁꯛꯅꯔꯦ꯫ ꯌꯥꯅꯔꯗꯨꯅ ꯃꯈꯣꯏ ꯑꯅꯤ ꯂꯧꯅ ꯂꯩꯅꯔꯦ꯫ ꯃꯇꯝ ꯈꯔ ꯂꯩꯔꯒ ꯑꯁꯨꯝ ꯊꯣꯛꯎ ꯍꯥꯏꯗꯨꯅ ꯅꯨꯄꯤꯗꯨ ꯁꯤꯔꯦ꯫ ꯅꯨꯄꯥꯗꯨꯅ ꯈꯜꯂꯤ, "ꯃꯥꯒ ꯑꯩꯒ ꯍꯥꯏꯅꯈꯤꯕꯅꯤ, ꯑꯩꯅ ꯖꯕꯥꯟꯗꯤ ꯁꯣꯏꯗꯅꯃꯛ ꯉꯥꯛꯀꯅꯤ꯫" ꯑꯁꯤ ꯈꯟꯗꯨꯅ ꯁꯤꯔꯕ ꯃꯥꯒꯤ ꯅꯨꯄꯤꯕꯨ ꯃꯅꯪꯒꯜꯗ ꯄꯣꯔꯗꯨꯅ ꯊꯥ 6ꯀꯤ ꯂꯝꯕꯤꯗ ꯆꯥꯗ ꯊꯛꯇꯅ ꯑꯍꯤꯡ ꯅꯨꯡꯊꯤꯜ ꯈꯥꯏꯗꯅ ꯑꯁꯤꯕ ꯍꯛꯆꯥꯡꯗꯨ ꯑꯁꯨꯝ ꯄꯨꯗꯨꯅ ꯂꯥꯛꯏ꯫ ꯃꯥꯒꯤ ꯍꯨꯏ ꯂꯥꯕ ꯑꯃ ꯂꯩ꯫ ꯍꯨꯏ ꯑꯗꯨꯁꯨ ꯃꯄꯨꯒꯤ ꯃꯇꯨꯡꯗ ꯆꯥꯗ ꯊꯛꯇꯅ ꯑꯁꯨꯝ ꯏꯜꯂꯝꯃꯤ꯫ ꯃꯇꯝꯗꯨꯗ ꯍꯨꯏꯗꯨꯅ ꯈꯜꯂꯤ, "ꯑꯣꯟꯊꯣꯛꯄꯅꯤꯗ, ꯄꯪꯈ꯭ꯔꯕ ꯅꯨꯄꯥ ꯑꯃꯗ ꯑꯩꯒꯤ ꯏꯄꯨ ꯍꯦꯛ ꯑꯣꯏꯔꯨꯏꯗ꯫ ꯆꯞ ꯃꯥꯟꯅꯔꯕ ꯖꯃꯨꯅꯥꯅꯤ, ꯂꯩꯔꯤꯕ ꯇꯨꯔꯦꯜ ꯑꯁꯤꯗ ꯍꯦꯛ ꯊꯥꯗꯔꯒ ꯂꯣꯏꯔꯕꯗꯨꯕꯨ ꯊꯥ 6ꯄꯨ ꯆꯠꯀꯅꯤ ꯍꯥꯏꯕꯁꯤ ꯑꯋꯥꯕꯒꯤ ꯃꯁꯛꯅꯤ꯫ ꯂꯩꯀꯥꯏ ꯀꯅꯥꯅꯁꯨ ꯆꯥꯛ ꯄꯤꯖꯔꯣꯏ꯫" ꯑꯁꯤ ꯈꯟꯅ ꯈꯟꯅ ꯃꯇꯨꯡ ꯑꯗꯨꯃꯛ ꯏꯜꯂꯤ꯫ ꯖꯃꯨꯅꯥ ꯇꯨꯔꯦꯜ ꯌꯧꯔꯦ꯫ ꯁꯤꯔꯕ ꯃꯥꯒꯤ ꯅꯨꯄꯤꯗꯨ ꯃꯅꯪꯒꯟꯗꯒꯤ ꯂꯧꯊꯔꯒ ꯖꯃꯨꯅꯥꯗ ꯊꯥꯗꯔꯦ꯫ ꯅꯨꯄꯥꯗꯨꯅ ꯈꯜꯂꯤ, "ꯑꯩꯅ ꯂꯧꯔꯝꯕ ꯅꯨꯄꯤꯅ ꯖꯃꯨꯅꯥꯗ ꯇꯥꯎꯗꯨꯅ ꯂꯩꯍꯧꯔꯒ ꯑꯩꯅ ꯑꯃꯨꯛ ꯌꯨꯝꯗ ꯀꯔꯝꯅ ꯍꯟꯒꯅꯤ? ꯍꯜꯂꯔꯣꯏ, ꯑꯩꯁꯨ ꯁꯤꯔꯒꯦ꯫" ꯍꯨꯏꯁꯤꯅ ꯑꯃꯨꯛ ꯈꯜꯂꯤ, "ꯀꯌꯥꯗ ꯄꯪꯈ꯭ꯔꯕ ꯏꯄꯨꯅꯣ? ꯍꯥꯏꯅꯈꯤꯕꯒꯤ ꯃꯇꯨꯡ ꯏꯟꯅ ꯖꯃꯨꯅꯥꯗ ꯊꯥꯗꯕꯤꯔꯦ꯫ ꯑꯗꯨꯕꯨ ꯑꯩꯈꯣꯏ ꯑꯅꯤ ꯍꯟꯁꯤ ꯍꯥꯏꯗ꯭ꯔꯗꯅ ꯁꯤꯅꯤ ꯍꯥꯏꯗꯨꯅ ꯏꯁꯤꯡꯗ ꯀꯨꯝꯊꯈ꯭ꯔꯦꯅꯦ꯫ ꯑꯩꯁꯨ ꯁꯤꯕ ꯇꯥꯔꯦꯗꯅ꯫" ꯑꯁꯤ ꯈꯜꯂꯗꯨꯅ ꯍꯨꯏꯁꯤ ꯃꯇꯣꯝꯇ ꯀꯞꯂꯝꯃꯤ꯫ ꯃꯇꯝ ꯑꯗꯨꯗ ꯖꯣꯝꯅ ꯃꯥꯒꯤ ꯗꯨꯠ ꯊꯥꯔꯛꯇꯨꯅ ꯍꯥꯏꯔꯤꯕ ꯅꯨꯄꯥ ꯑꯗꯨꯗ ꯄꯥꯎ ꯍꯪꯂꯨꯆꯣ ꯍꯥꯏꯗꯨꯅ ꯗꯨꯠ ꯑꯃ ꯂꯥꯛꯂꯝꯃꯤ꯫ ꯗꯨꯠꯅ ꯍꯥꯏꯔꯛꯏ, "ꯍꯥꯏ ꯅꯨꯄꯥ, ꯀꯔꯝꯕ ꯅꯨꯄꯥꯅꯣ ꯅꯪꯕꯣ? ꯅꯪꯒ ꯃꯥꯒ ꯍꯥꯏꯅꯈꯤꯕ ꯊꯕꯛ ꯄꯥꯡꯊꯣꯛꯂꯦ, ꯅꯌꯨꯝꯗ ꯍꯜꯂꯣ꯫ ꯃꯥꯒꯤ ꯃꯇꯝ ꯂꯣꯏꯔꯗꯨꯅ ꯁꯤꯔꯤꯕꯅꯤ꯫ ꯅꯨꯄꯤꯁꯤꯒꯤ ꯃꯇꯨꯡ ꯏꯟꯗꯨꯅ ꯁꯤꯒꯅꯤ ꯍꯥꯏꯕꯁꯦ ꯅꯪ ꯁꯤꯕ ꯂꯥꯏꯔꯤ, ꯅꯪꯒꯤ ꯍꯨꯏꯁꯤꯁꯨ ꯍꯧꯖꯤꯛ ꯁꯤꯕ ꯇꯥꯔꯦ꯫ ꯁꯤꯕ ꯌꯥꯗꯦꯀꯣ꯫" ꯑꯁꯤ ꯍꯥꯏꯔꯕ ꯐꯥꯎꯕꯗ ꯅꯨꯄꯥꯗꯨ ꯑꯗꯨꯃꯛ ꯁꯤꯒꯅꯤ ꯍꯥꯏꯗꯨꯅ ꯊꯧꯔꯥꯡꯂꯦ꯫ ꯅꯨꯄꯥꯗꯨꯅ ꯌꯥꯗ꯭ꯔꯕꯗ ꯖꯣꯝ ꯂꯥꯛꯇꯨꯅ ꯍꯥꯏꯔꯔꯦ, "ꯅꯨꯄꯥ, ꯅꯪꯒꯤ ꯑꯄꯥꯝꯕ ꯀꯔꯤꯅꯣ?" ꯅꯨꯄꯥꯗꯨꯅ ꯈꯨꯝꯂꯛꯏ, "ꯑꯩꯒꯤ ꯁꯤꯔꯕ ꯅꯨꯄꯤꯕꯨ ꯍꯤꯡꯒꯠꯍꯟꯕ ꯄꯥꯝꯃꯤ꯫" ꯖꯣꯝꯅ ꯕꯣꯔ ꯄꯤꯗꯨꯅ ꯁꯤꯔꯕ ꯅꯨꯄꯤꯗꯨ ꯍꯤꯡꯒꯠꯍꯟꯈ꯭ꯔꯦ꯫ ꯇꯨꯝꯂꯝꯕꯗꯒꯤ ꯍꯧꯒꯠꯂꯛꯄꯒꯨꯝ ꯂꯩꯔꯝꯂꯤꯕ ꯃꯐꯝꯗꯨ ꯎꯕꯗ ꯍꯥꯏꯔꯛꯏ, "ꯀꯔꯤꯅꯣ ꯇꯧꯔꯝꯂꯤꯕ ꯂꯝꯁꯤꯕꯨ?" ꯅꯨꯄꯥꯅ ꯈꯨꯝꯃꯤ, "ꯅꯪ ꯁꯤꯔꯨꯔꯕꯅꯤ꯫ ꯍꯥꯏꯅꯈꯤꯕꯒꯤ ꯃꯇꯨꯡ ꯏꯟꯅ ꯊꯥ 6ꯀꯤ ꯂꯝꯗ ꯆꯥꯗ ꯊꯛꯇꯅ ꯅꯪꯒꯤ ꯁꯤꯔꯕ ꯍꯛꯆꯥꯡꯕꯨ ꯄꯣꯗꯨꯅ ꯄꯨꯔꯛꯂꯒ ꯖꯃꯨꯅꯥ ꯇꯨꯔꯦꯜꯁꯤꯗ ꯊꯥꯗꯔꯦ꯫ ꯅꯪꯅ ꯏꯁꯤꯡꯗ ꯇꯥꯎꯗꯨꯅ ꯂꯩꯔꯕꯗ ꯑꯩꯅ ꯅꯨꯡꯉꯥꯏꯇ꯭ꯔꯗꯨꯅ ꯑꯩꯁꯨ ꯃꯐꯝꯁꯤꯗ ꯁꯤꯔꯒꯦ ꯍꯣꯠꯅꯕꯗ ꯖꯣꯝ ꯀꯧꯕ ꯂꯥꯏꯅ ꯎꯔꯗꯨꯅ ꯅꯪꯕꯨ ꯑꯃꯨꯛ ꯍꯤꯡꯒꯠꯍꯟꯕꯤꯔꯦ꯫ ꯑꯗꯨꯅ ꯍꯧꯖꯤꯛꯇꯤ ꯑꯩꯈꯣꯏ ꯑꯍꯨꯝ ꯌꯨꯝꯗ ꯍꯜꯂꯁꯤ꯫" ꯑꯁꯤ ꯍꯥꯏꯅꯗꯨꯅ ꯑꯃꯨꯛ ꯂꯥꯛꯂꯦ꯫ ꯑꯁꯨꯝ ꯂꯥꯛꯄꯅ ꯇꯨꯔꯦꯜ ꯑꯃꯒꯤ ꯃꯄꯥꯟꯗ ꯊꯨꯡꯂꯝꯃꯤ꯫ ꯇꯣꯔꯕꯥꯟꯗ ꯑꯆꯧꯕ ꯈꯣꯡꯅꯥꯡ ꯄꯥꯝꯕꯤ ꯑꯃ ꯍꯧꯔꯝꯃꯤ꯫ ꯃꯗꯨꯒꯤ ꯃꯈꯣꯡꯗ ꯉꯥꯏꯍꯥꯛ ꯄꯣꯊꯥꯕ ꯄꯥꯝꯗꯨꯅ ꯅꯨꯄꯥꯗꯨꯅ ꯍꯥꯏꯔꯛꯏ, "ꯊꯥ 6 ꯇꯨꯝꯂꯛ ꯆꯥꯔꯛꯇꯕꯒꯤ ꯂꯝꯁꯥꯡ ꯂꯥꯛꯄꯗ ꯏꯁꯥꯁꯤ ꯌꯥꯝꯅ ꯋꯥꯔꯦ꯫ ꯑꯗꯨꯅ ꯉꯥꯏꯍꯥꯛꯇꯪ ꯇꯨꯝꯗꯨꯅ ꯄꯣꯊꯥꯈꯤꯁꯤ꯫" ꯅꯨꯄꯥꯗꯨ ꯑꯁꯤꯕꯒꯤ ꯃꯇꯧꯒꯨꯝ ꯅꯥꯈꯣꯛꯇꯨꯅ ꯇꯨꯝꯈ꯭ꯔꯦ꯫ ꯉꯥꯏꯍꯥꯛ ꯂꯩꯔꯒ ꯇꯨꯔꯦꯜꯗ ꯍꯤꯗꯤꯡꯒ ꯂꯂꯣꯟꯕ ꯀꯣꯝꯂꯥ ꯄꯨꯕ ꯃꯆꯤꯟ ꯃꯅꯥꯎ ꯑꯅꯤ ꯂꯥꯛꯏ꯫ ꯃꯗꯨ ꯎꯕꯗ ꯅꯨꯄꯤꯁꯤꯅ ꯍꯥꯏ, "ꯍꯣ ꯇꯥꯗ, ꯀꯣꯝꯂꯥꯗꯨ ꯑꯃꯠꯇ ꯆꯥꯍꯧꯒꯦ꯫" ꯅꯨꯄꯥ ꯑꯅꯤꯗꯨꯅ ꯑꯃꯨꯛ ꯈꯨꯝꯂꯛꯏ, "ꯍꯣ ꯏꯕꯦꯝꯃ, ꯑꯃꯠꯇ ꯆꯥꯒꯗꯕꯒꯤ ꯁꯔꯨꯛꯄꯨꯗꯤ ꯍꯤꯅꯨꯡꯗ ꯐꯝꯂꯒ ꯆꯥꯅꯤꯡꯕ ꯃꯈꯩ ꯆꯥꯔꯨ ꯂꯥꯎ꯫" ꯑꯁꯨꯝꯅ ꯍꯥꯏꯔꯛꯄꯗ ꯃꯥꯒꯤ ꯃꯄꯨꯔꯣꯏꯕ ꯃꯥꯕꯨ ꯊꯥ 6ꯀꯤ ꯂꯝꯕꯤꯗ ꯄꯣꯗꯨꯅ ꯂꯥꯛꯂꯕ ꯋꯥꯗꯨꯅ ꯉꯥꯏꯍꯥꯛꯇꯪ ꯄꯣꯊꯥꯔꯤꯕ ꯑꯗꯨꯕꯨ ꯍꯨꯟꯗꯣꯛꯂꯝꯂꯒ ꯍꯤꯗꯤꯡꯒ ꯂꯂꯣꯟꯕ ꯑꯗꯨꯒꯤ ꯍꯤꯅꯨꯡꯗ ꯀꯥꯈꯠꯂꯒ ꯂꯩꯈ꯭ꯔꯦ꯫ ꯃꯗꯨ ꯎꯕꯗ ꯍꯨꯏꯁꯤꯅ ꯈꯜꯂꯤ, "ꯑꯣꯟꯊꯣꯛꯄꯅꯤꯗ, ꯅꯨꯄꯤꯒꯤ ꯃꯋꯥ ꯂꯧꯕ ꯍꯧꯖꯤꯛꯇꯤ ꯀꯔꯤ ꯊꯣꯛꯂꯦ?" ꯍꯨꯏꯁꯤꯅ ꯃꯥꯒꯤ ꯃꯄꯨꯗꯨ ꯍꯧꯗꯣꯛꯂꯦ꯫ ꯅꯨꯄꯥꯗꯨ ꯇꯥꯕ ꯃꯔꯩꯈꯤꯗ꯭ꯔꯦ꯫ ꯀꯥꯟꯅꯔꯔꯣꯏ ꯈꯜꯂꯗꯨꯅ ꯇꯨꯝꯂꯤꯕ ꯃꯄꯨꯗꯨꯕꯨ ꯊꯅꯝꯂꯒ ꯅꯨꯄꯤꯗꯨꯒꯤ ꯈꯣꯡꯒꯨꯜ ꯂꯤꯕ ꯆꯠꯈ꯭ꯔꯦ꯫ ꯊꯣꯡꯒꯥꯜ ꯃꯁꯛ ꯈꯪꯂꯦ꯫ ꯍꯨꯏ ꯑꯗꯨ ꯍꯜꯂꯛꯂꯦ꯫ ꯃꯄꯨꯕꯨ ꯍꯧꯗꯣꯛꯂꯦ꯫ ꯃꯤꯀꯞ ꯊꯣꯔꯛꯄꯗ ꯏꯉꯛ ꯉꯛꯂꯦ꯫ ꯃꯥꯒꯤ ꯅꯨꯄꯤꯁꯨ ꯂꯩꯔꯝꯗ꯭ꯔꯦ꯫ ꯇꯧꯐꯝ ꯈꯪꯗ꯭ꯔꯗꯨꯅ ꯃꯥꯒꯤ ꯍꯨꯏꯒꯤ ꯃꯇꯨꯡꯗ ꯏꯜꯂꯒꯦ ꯍꯥꯏꯅ ꯏꯜꯂꯛꯂꯦ꯫ ꯑꯁꯨꯝ ꯂꯥꯛꯄꯅ ꯅꯨꯄꯤꯁꯤꯒꯤ ꯊꯣꯡꯒꯥꯜ ꯌꯧꯔꯛꯂꯦ꯫ ꯅꯨꯄꯤꯁꯤ ꯅꯣꯡ ꯉꯥꯟꯕꯒꯤ ꯃꯥꯡꯒꯣꯜ ꯋꯥꯏ ꯁꯤꯠꯇꯨꯅ ꯂꯩꯕꯗꯨ ꯎꯔꯦ꯫ ꯅꯨꯄꯥꯁꯤꯅ ꯄ꯭ꯔꯞ ꯄ꯭ꯔꯞ ꯆꯪꯁꯤꯟꯗꯨꯅ ꯍꯥꯏꯔꯛꯏ, "ꯑꯣꯟꯊꯣꯛꯄꯅꯤꯗ ꯏꯕꯦꯝꯃ ꯅꯪꯁꯦ꯫ ꯁꯤꯔꯕ ꯅꯁꯥꯁꯤ ꯊꯥ 6ꯀꯤ ꯂꯝꯕꯤꯗ ꯄꯨꯗꯨꯅ ꯂꯥꯛꯂꯦ꯫ ꯍꯥꯟꯅ ꯍꯥꯏꯅꯈꯤꯕꯅꯤ ꯍꯥꯏꯗꯨꯅ ꯇꯨꯝꯗ ꯆꯥꯗꯕ ꯃꯈꯩ ꯂꯥꯛꯄꯗ ꯋꯥꯔꯗꯨꯅ ꯂꯝꯕꯤꯗ ꯉꯥꯏꯍꯥꯛꯇꯪ ꯄꯣꯊꯥꯔꯤꯉꯩꯗ ꯅꯪꯅ ꯇꯧꯔꯝꯂꯤꯕ ꯂꯤꯂꯥꯁꯦ ꯀꯌꯥꯗ ꯉꯛꯈ꯭ꯔꯕ꯫ ꯅꯪꯃꯨꯛ ꯉꯛꯄꯁꯦ ꯂꯩꯔꯝꯗ꯭ꯔꯦ꯫" ꯃꯁꯤ ꯍꯥꯏꯔꯨꯕꯗ ꯅꯨꯄꯤꯁꯤꯅ ꯃꯥꯒꯤ ꯑꯀꯣꯟꯕ ꯃꯄꯨꯔꯣꯏꯕ ꯑꯗꯨꯗ ꯍꯥꯏꯔꯝꯃꯤ, "ꯍꯥꯏ ꯅꯨꯄꯥ, ꯊꯣꯔꯛꯎ ꯂꯥꯎ꯫" ꯑꯁꯨꯝꯅ ꯀꯧꯊꯣꯛꯂꯒ ꯃꯥꯒꯤ ꯍꯥꯟꯅꯒꯤ ꯃꯄꯨꯔꯣꯏꯕ ꯑꯗꯨꯕꯨ ꯐꯨꯗꯨꯅ ꯍꯥꯠꯇꯣꯛꯎ ꯍꯥꯏꯔꯝꯃꯤ꯫ ꯃꯇꯝꯗꯨꯗ ꯂꯂꯣꯟꯕ ꯃꯅꯥꯎ ꯅꯨꯄꯥ ꯑꯗꯨꯁꯨ ꯊꯣꯔꯛꯇꯨꯅ ꯃꯆꯤꯟ ꯃꯅꯥꯎ ꯆꯪꯗꯨꯅ ꯐꯨꯕꯗ ꯍꯥꯟꯅꯒꯤ ꯃꯄꯨꯔꯣꯏꯕ ꯑꯗꯨ ꯁꯤꯔꯦ꯫ ꯋꯥꯈꯣꯡꯗ ꯄꯨꯔꯗꯨꯅ ꯑꯁꯤꯕ ꯃꯁꯥꯗꯨ ꯐꯨꯝꯖꯤꯟꯈ꯭ꯔꯦ꯫ ꯃꯗꯨ ꯎꯕꯗ ꯍꯨꯏꯅ ꯀꯞꯂꯛꯏ꯫ ꯉꯥꯏꯍꯥꯛ ꯀꯞꯂꯒ ꯍꯨꯏꯅ ꯈꯜꯂꯛꯏ, "ꯑꯩꯍꯥꯛ ꯍꯧꯖꯤꯛ ꯗꯔꯕꯥꯔꯗ ꯆꯠꯂꯒꯦ꯫" ꯑꯁꯨꯝꯅ ꯍꯨꯏ ꯑꯗꯨ ꯗꯔꯕꯥꯔꯗ ꯌꯧꯔꯛꯂꯦ꯫ ꯃꯔꯣꯜ ꯊꯣꯛꯇꯕꯅꯤꯅ ꯍꯨꯏꯗꯨ ꯄꯪꯀꯞꯇ ꯀꯞꯇꯨꯅ ꯈꯣꯡꯗꯨꯅ ꯂꯩꯈ꯭ꯔꯦ꯫ ꯃꯐꯝꯗꯨꯗ ꯂꯩꯔꯝꯕ ꯃꯤꯁꯤꯡꯗꯨꯅ ꯍꯨꯏꯗꯨꯕꯨ ꯇꯥꯟꯊꯣꯛꯏ꯫ ꯍꯨꯏꯗꯨ ꯆꯠꯂꯨ ꯍꯥꯏꯕ ꯁꯨꯛꯌꯥꯃꯛ ꯌꯥꯗ꯭ꯔꯦ꯫ ꯃꯇꯝꯗꯨꯗ ꯗꯔꯕꯥꯔ ꯑꯗꯨꯒꯤ ꯋꯥꯌꯦꯟꯕꯗꯤ ꯂꯩꯔꯝꯗꯦ꯫ ꯋꯥꯌꯦꯟꯕ ꯑꯗꯨꯁꯨ ꯅꯨꯃꯤꯠ 3ꯅꯤ ꯁꯨꯇꯤ ꯂꯧꯗꯨꯅ ꯃꯌꯨꯝꯗ ꯆꯠꯈꯤꯕꯅꯤ꯫ ꯍꯨꯏ ꯑꯗꯨꯁꯨ ꯅꯨꯃꯤꯠ 3ꯅꯤ ꯗꯔꯕꯥꯔ ꯃꯐꯝꯗꯨꯗ ꯑꯗꯨꯃꯛ ꯂꯩꯔꯦ꯫ ꯅꯨꯃꯤꯠ 3ꯅꯤ ꯁꯨꯔꯗꯨꯅ ꯃꯔꯤꯅꯤ ꯁꯨꯕ ꯅꯨꯃꯤꯠꯇ ꯋꯥꯌꯦꯟꯕ ꯑꯗꯨ ꯗꯔꯕꯥꯔꯗ ꯊꯨꯡꯂꯔꯦ꯫ ꯍꯨꯏꯅ ꯀꯞꯂꯤꯕꯗꯨ ꯎꯔꯕꯗ ꯃꯥꯅ ꯍꯪꯂꯛꯏ, "ꯍꯨꯏꯁꯤꯅ ꯀꯞꯂꯤꯕꯁꯤ ꯅꯨꯃꯤꯠ ꯀꯌꯥꯅꯤ ꯁꯨꯔꯦ?" "ꯃꯥꯕꯨ ꯇꯥꯟꯊꯣꯛꯄꯤꯒꯅꯨ꯫" ꯃꯁꯤ ꯍꯥꯏꯗꯨꯅ ꯗꯣꯂꯥꯏ ꯄꯥꯕ ꯃꯤ ꯃꯔꯤ ꯊꯥꯖꯤꯜꯂꯛꯏ꯫ ꯃꯈꯣꯏ ꯃꯔꯤ ꯆꯪꯂꯛꯄꯗ ꯃꯈꯣꯏꯅ ꯄꯥꯏꯔꯤꯕ ꯂꯤꯆꯩ ꯃꯇꯣꯟꯗꯨ ꯍꯨꯏꯅ ꯆꯤꯛꯈ꯭ꯔꯦ꯫ "ꯆꯠꯂꯨ, ꯆꯠꯂꯨ, ꯑꯗꯨꯃꯛ ꯆꯠꯂꯨ" ꯍꯥꯏꯕꯒꯤ ꯃꯑꯣꯡꯗ ꯍꯨꯏꯗꯨꯅ ꯂꯝꯖꯤꯡꯂꯛꯏ꯫ ꯑꯁꯨꯝ ꯂꯥꯛꯄꯅ ꯃꯍꯥꯛꯀꯤ ꯃꯄꯨꯅ ꯁꯤꯗꯨꯅ ꯂꯩꯔꯤꯕ ꯏꯪꯈꯣꯜ ꯑꯗꯨ ꯌꯧꯔꯦ꯫ ꯍꯨꯏꯅ ꯋꯥꯈꯣꯡꯗ ꯆꯪꯁꯤꯜꯂꯤ, ꯑꯗꯨꯒ ꯃꯥꯒꯤ ꯃꯄꯨ ꯐꯨꯝꯕꯗꯨ ꯍꯣꯠꯇꯣꯛꯇꯨꯅ ꯇꯥꯛꯈꯤ꯫ ꯗꯣꯂꯥꯏ ꯄꯥꯕ ꯃꯔꯤꯅ ꯍꯣꯠꯇꯣꯛꯇꯨꯅ ꯌꯦꯡꯕꯗ ꯑꯁꯤꯕ ꯃꯤꯗꯨ ꯊꯦꯡꯅꯗꯨꯅ ꯄꯨꯔꯛꯂꯒ ꯌꯨꯝꯕꯨ ꯑꯗꯨꯒꯤ ꯅꯨꯄꯥ ꯃꯆꯤꯟ ꯃꯅꯥꯎ ꯑꯅꯤꯒ ꯅꯨꯄꯤ ꯑꯗꯨꯒ ꯃꯈꯣꯏ ꯑꯍꯨꯝ ꯐꯥꯗꯨꯅ ꯄꯨꯔꯛꯂꯦ꯫ ꯈꯔ ꯆꯠꯂꯕ ꯃꯇꯨꯡꯗ ꯁꯟꯁꯦꯟ ꯅꯍꯥ ꯑꯍꯨꯝ ꯂꯩꯔꯝꯃꯤ꯫ ꯃꯈꯣꯏ ꯑꯍꯨꯝꯅ ꯍꯥꯏꯅꯩ, "ꯍꯟꯗꯛꯀꯤ ꯕꯤꯆꯥꯔꯁꯤ ꯑꯩꯈꯣꯏ ꯑꯍꯨꯝ ꯅꯠꯇꯅ ꯀꯅꯥꯅꯁꯨ ꯕꯤꯆꯥꯔ ꯇꯧꯕ ꯉꯝꯂꯣꯏꯗꯧꯔꯤ꯫ ꯗꯔꯕꯥꯔꯗ ꯕꯤꯆꯥꯔ ꯇꯧꯕ ꯉꯝꯗ꯭ꯔꯦ꯫" ꯃꯇꯝꯗꯨꯗ ꯗꯣꯂꯥꯏ ꯄꯥꯕ ꯃꯔꯤꯅ ꯋꯥꯌꯦꯟꯕꯗ ꯍꯪꯒꯠꯂꯛꯏ, "ꯁꯥꯍꯦꯕ, ꯂꯝꯕꯤꯗ ꯁꯟꯁꯦꯟ ꯅꯍꯥ ꯑꯍꯨꯝꯅ ꯍꯥꯏꯅꯍꯧꯏ, ꯍꯟꯗꯛꯀꯤ ꯕꯤꯆꯥꯔꯁꯤ ꯃꯈꯣꯏ ꯑꯍꯨꯝ ꯅꯠꯇꯅ ꯀꯅꯥꯅꯁꯨ ꯕꯤꯆꯥꯔ ꯇꯧꯕ ꯉꯝꯂꯔꯣꯏ ꯍꯥꯏꯍꯧꯏ꯫" ꯃꯗꯨꯒꯤ ꯃꯇꯨꯡꯗ ꯋꯥꯌꯦꯟꯕꯅ ꯑꯉꯥꯡ ꯑꯍꯨꯝꯗꯨ ꯐꯥꯔꯨꯆꯣ ꯍꯥꯏꯕꯗꯒꯤ ꯗꯣꯂꯥꯏ ꯄꯥꯕ ꯅꯨꯄꯥ ꯃꯔꯤꯗꯨ ꯂꯥꯛꯇꯨꯅ ꯍꯥꯏꯔꯤꯕ ꯑꯉꯥꯡ ꯑꯍꯨꯝꯗꯨ ꯐꯥꯗꯨꯅ ꯄꯨꯔꯛꯂꯦ꯫ ꯋꯥꯌꯦꯟꯕꯗ ꯄꯤꯔꯦ꯫ ꯋꯥꯌꯦꯟꯕꯅ ꯑꯉꯥꯡ ꯑꯍꯨꯝꯗ ꯍꯪꯉꯤ, "ꯍꯟꯗꯛꯀꯤ ꯕꯤꯆꯥꯔꯁꯤ ꯅꯈꯣꯏ ꯑꯍꯨꯝ ꯅꯠꯇ꯭ꯔꯕꯗꯤ ꯉꯝꯂꯔꯣꯏ꯫ ꯑꯁꯤꯕ ꯃꯔꯣꯜ ꯊꯣꯛꯍꯟꯒꯅꯤ ꯍꯥꯏꯕꯁꯤ ꯆꯨꯝꯕ꯭ꯔꯥ?" ꯁꯟꯁꯦꯟ ꯅꯍꯥ ꯑꯍꯨꯝꯅ ꯈꯨꯝꯂꯛꯏ, "ꯐꯔꯦ, ꯍꯧꯖꯤꯛ ꯑꯆꯧꯕ ꯙꯣꯂꯣꯛ ꯑꯃ ꯄꯤꯕꯤꯌꯨ꯫" ꯋꯥꯌꯦꯟꯕꯅ ꯙꯣꯂꯣꯛ ꯄꯤꯔꯦ꯫ ꯃꯗꯨꯗ ꯑꯉꯥꯡ ꯑꯃ ꯆꯪꯈ꯭ꯔꯦ꯫ ꯑꯗꯨꯒ ꯙꯣꯂꯣꯛꯇꯨ ꯅꯨꯄꯤ ꯑꯗꯨꯕꯨ ꯍꯥꯟꯅ ꯄꯨꯍꯜꯂꯨ ꯍꯥꯏꯗꯨꯅ ꯅꯨꯄꯤ ꯑꯗꯨꯒꯤ ꯃꯀꯣꯛꯇ ꯊꯥꯡꯒꯠꯇꯨꯅ ꯄꯨꯍꯜꯂꯦ꯫ ꯅꯨꯄꯤꯁꯤꯅ ꯑꯁꯨꯝ ꯆꯠꯂꯛꯄꯗ ꯂꯃꯈꯥꯡꯗ ꯈꯜꯂꯛꯏ꯫ ꯈꯣꯟꯖꯦꯜ ꯊꯣꯛꯅ ꯃꯊꯟꯗ ꯁꯣꯜꯂꯛꯏ, "ꯑꯣꯟꯊꯣꯛꯄꯅꯤꯗ, ꯅꯨꯄꯤ ꯑꯣꯏꯕꯤꯒꯤ ꯋꯥꯈꯜ, ꯃꯥꯒ ꯑꯩꯒ ꯂꯩꯁꯥ ꯄꯥꯈꯪ ꯑꯣꯏꯔꯤꯉꯩꯗ ꯍꯥꯏꯅꯈꯤꯕꯒꯤ ꯃꯇꯨꯡ ꯏꯟꯅ ꯑꯩ ꯁꯤꯔꯦ, ꯊꯥ 6ꯀꯤ ꯂꯝꯕꯤꯗ ꯑꯩꯕꯨ ꯄꯨꯔꯛꯇꯨꯅ ꯖꯃꯨꯅꯥ ꯇꯨꯔꯦꯜꯗ ꯊꯥꯗꯕꯤꯔꯦ꯫ ꯃꯁꯤꯗ ꯑꯩꯒꯤ ꯄꯥꯞ ꯄꯨꯝꯅꯃꯛ ꯀꯣꯛꯂꯦ ꯈꯜꯂꯤ꯫ ꯑꯗꯨꯒ ꯁꯤꯔꯨꯔꯕ ꯑꯩꯒꯤ ꯍꯛꯆꯥꯡꯕꯨꯁꯨ ꯏꯄꯨꯔꯣꯏꯕꯒꯤ ꯊꯧꯖꯥꯜꯗꯒꯤ ꯖꯣꯝ ꯅꯤꯡꯊꯧꯅ ꯑꯃꯨꯛ ꯍꯦꯟꯒꯠꯍꯟꯕꯤꯔꯦ꯫ ꯌꯨꯝꯗ ꯑꯁꯨꯝ ꯂꯥꯛꯄꯗ ꯂꯝꯕꯤꯗ ꯏꯄꯨꯔꯣꯏꯕꯅ ꯋꯥꯔꯗꯨꯅ ꯉꯥꯏꯍꯥꯛꯇꯪ ꯇꯨꯝꯂꯤꯉꯩꯗ ꯏꯄꯨꯔꯣꯏꯕꯕꯨ ꯍꯨꯟꯗꯣꯛꯂꯝꯂꯒ ꯀꯣꯝꯂꯥ ꯑꯃꯒꯤꯗꯃꯛ ꯍꯤꯗꯤꯡꯒ ꯂꯂꯣꯟꯕꯗ ꯑꯩꯅ ꯌꯨꯝ ꯄꯥꯟꯕ꯫ ꯑꯩꯁꯦ ꯌꯥꯝꯅ ꯇꯧꯕ ꯉꯝꯕꯤꯅꯤ꯫ ꯇꯨꯝꯍꯧꯔꯤꯕ ꯏꯄꯨꯔꯣꯏꯕꯅ ꯑꯩꯒꯤ ꯈꯣꯡꯒꯨꯜ ꯂꯤꯔꯛꯂꯦ꯫ ꯃꯇꯝꯗꯨꯗ ꯑꯀꯣꯟꯕꯗ ꯂꯩꯔꯤꯕ ꯏꯄꯨꯔꯣꯏꯕꯕꯨ ꯀꯧꯊꯣꯛꯂꯒ ꯃꯥꯕꯨ ꯍꯦꯛꯇ ꯍꯥꯠꯍꯟꯕ꯫" ꯅꯤꯡꯉꯝꯗꯕꯒꯤ ꯋꯥꯉꯥꯡ ꯀꯌꯥꯁꯤ ꯃꯆꯤꯟꯗ ꯁꯣꯟꯗꯨꯅ ꯙꯣꯂꯣꯛꯇꯨ ꯄꯨꯔꯨꯔꯒ ꯍꯜꯂꯛꯇꯨꯅ ꯑꯃꯨꯛ ꯊꯝꯂꯔꯦ꯫ ꯙꯣꯂꯣꯛ ꯃꯅꯨꯡꯗ ꯌꯥꯎꯔꯤꯕ ꯑꯉꯥꯡ ꯑꯗꯨꯅꯗꯤ ꯋꯥꯔꯤꯗꯨ ꯐꯖꯅ ꯇꯥꯍꯧꯔꯝꯃꯤ꯫ ꯙꯣꯂꯣꯛ ꯑꯗꯨꯗ ꯑꯉꯥꯡ ꯑꯃꯃꯨꯛ ꯆꯪꯈ꯭ꯔꯦ꯫ ꯀꯣꯝꯂꯥ ꯌꯣꯟꯕ ꯅꯨꯄꯥ ꯑꯃꯗ ꯑꯃꯨꯛ ꯙꯣꯂꯣꯛꯇꯨ ꯄꯨꯍꯟꯈ꯭ꯔꯦ꯫ ꯑꯁꯨꯝ ꯆꯠꯈ꯭ꯔꯒ ꯃꯊꯟꯇ ꯃꯆꯤꯟꯗ ꯁꯣꯜꯂꯛꯏ, "ꯑꯣꯟꯊꯣꯛꯄꯅꯤꯗ, ꯌꯥꯝꯅ ꯂꯩꯇ ꯂꯥꯏꯔꯕ ꯅꯪꯅ ꯍꯧꯔꯛꯄ ꯑꯩꯅ ꯀꯣꯝꯂꯥ ꯈꯔ ꯈꯔ ꯂꯂꯣꯟꯕꯗꯒꯤ ꯃꯤ ꯑꯣꯏꯖꯔꯛꯂꯒ ꯃꯤꯒꯤ ꯃꯋꯥ ꯂꯩꯕ ꯅꯨꯄꯤ ꯂꯧꯔꯨꯕꯗꯒꯤ ꯑꯩ ꯁꯤꯕ ꯇꯥꯔꯦꯗꯣ꯫ ꯀꯣꯝꯂꯥ ꯑꯃ ꯆꯥꯒꯦ ꯍꯥꯏꯕꯗꯨꯗ ꯄꯤꯔꯝꯂꯕꯗꯤ ꯐꯒꯗꯕꯅꯤ꯫ ꯐꯝꯗꯨꯅ ꯆꯥꯔꯨ ꯂꯥꯎ ꯍꯥꯏꯁꯤꯜꯂꯨꯔꯦ꯫ ꯇꯧꯕ ꯉꯝꯕ ꯅꯨꯄꯤ ꯑꯣꯏꯔꯝꯂꯦ꯫ ꯃꯥꯁꯨ ꯑꯩꯁꯨ ꯄꯨꯟꯅ ꯁꯤꯕ ꯇꯥꯔꯦꯗꯣ꯫" ꯉꯥꯏꯍꯥꯛ ꯆꯠꯂꯨꯔꯒ ꯍꯟꯖꯤꯜꯂꯛꯇꯨꯅ ꯙꯣꯂꯣꯛꯇꯣ ꯑꯃꯨꯛ ꯊꯝꯂꯔꯦ꯫ ꯑꯉꯥꯡ ꯑꯗꯨꯗꯤ ꯋꯥꯔꯤꯗꯨ ꯂꯣꯏꯅꯃꯛ ꯇꯥꯍꯧꯔꯦ꯫ ꯑꯉꯥꯡ ꯑꯃ ꯑꯃꯨꯛ ꯗꯣꯂꯣꯞ ꯃꯅꯨꯡꯗ ꯆꯪꯈ꯭ꯔꯦ꯫ ꯗꯣꯂꯣꯞꯇꯨ ꯑꯀꯣꯟꯕ ꯃꯅꯥꯎꯅꯨꯄꯥ ꯑꯗꯨꯗ ꯑꯃꯨꯛ ꯋꯥꯌꯦꯟꯕꯅ ꯄꯨꯍꯜꯂꯦ꯫ ꯃꯅꯥꯎꯅꯨꯄꯥꯗꯨꯅ ꯃꯆꯤꯟꯗ ꯁꯣꯜꯂꯛꯏ, "ꯑꯣꯟꯊꯣꯛꯄꯅꯤꯗ, ꯇꯥꯗꯅ ꯅꯨꯄꯤ ꯑꯃ ꯍꯦꯛ ꯂꯧꯔꯨꯗꯨꯅ ꯑꯩꯁꯨ ꯁꯤꯕ ꯇꯥꯔꯦꯗꯣ꯫ ꯃꯤꯒꯤ ꯅꯨꯄꯤ ꯑꯁꯤ ꯈꯣꯡꯒꯨꯜ ꯂꯤꯖꯔꯛꯄꯗ ꯑꯩꯁꯨ ꯍꯥꯠꯂꯨ ꯍꯥꯠꯂꯨ ꯍꯦꯛ ꯍꯥꯏꯗꯣꯛꯂꯨꯔꯦ꯫ ꯑꯩꯁꯨ ꯆꯪꯁꯤꯟꯗꯨꯅ ꯍꯦꯛ ꯍꯥꯠꯄ ꯌꯥꯎꯔꯨꯔꯦ꯫ ꯈꯥꯝꯕꯁꯨ ꯈꯥꯝꯍꯧꯗ ꯍꯧꯖꯤꯛꯇꯤ ꯑꯩꯁꯨ ꯁꯤꯕ ꯇꯥꯔꯦꯗꯣ꯫" ꯗꯣꯂꯣꯛꯇꯨ ꯄꯨꯔꯛꯇꯨꯅ ꯑꯃꯨꯛ ꯍꯥꯟꯅꯒꯤ ꯃꯐꯝꯗ ꯊꯝꯂꯔꯦ꯫ ꯑꯁꯨꯝꯅ ꯁꯟꯁꯦꯟ ꯅꯍꯥ ꯑꯍꯨꯝꯅ ꯃꯈꯣꯏ ꯃꯤꯍꯥꯠꯄ ꯑꯍꯨꯝꯒꯤ ꯋꯥꯔꯤ ꯑꯗꯨ ꯇꯨꯃꯤꯟꯅ ꯗꯣꯂꯣꯞ ꯃꯅꯨꯡꯗ ꯂꯩꯔꯒ ꯃꯈꯣꯏ ꯈꯪꯍꯟꯗꯅ ꯇꯥꯊꯣꯛꯂꯗꯨꯅ ꯋꯥꯌꯦꯟꯕꯗ ꯋꯥꯔꯤ ꯄꯨꯝꯅꯃꯛ ꯂꯤꯔꯝꯃꯤ꯫ ꯑꯁꯤꯕꯒꯤ ꯕꯤꯆꯥꯔ ꯑꯗꯨ ꯃꯥꯏ ꯄꯥꯛꯅ ꯄꯥꯡꯊꯣꯛꯈꯤꯔꯝꯃꯤ꯫ ꯃꯤꯍꯥꯠꯄ ꯑꯍꯨꯝ ꯑꯗꯨ ꯗꯟꯗꯤ ꯄꯤꯔꯝꯃꯤ꯫ ꯍꯨꯏ ꯑꯗꯨꯅ ꯃꯄꯨ ꯅꯤꯡꯕꯗꯒꯤ ꯄꯨꯝꯅꯃꯛ ꯑꯁꯤ ꯈꯪꯈꯤ, ꯄꯨꯊꯣꯛꯈꯤ꯫